Hello guys, welcome back to my YouTube channel. ꯃꯌꯥꯝ ꯉꯁꯤ ꯑꯃꯨꯛ ꯍꯥꯏꯔꯒꯦꯀꯣ, ꯉꯁꯤ ꯑꯌꯨꯛꯀꯤ ꯚꯤꯗꯤꯑꯣꯗꯣ꯫ ꯉꯁꯤ ꯑꯌꯨꯛꯇ ꯆꯟꯕꯤ ꯍꯣꯏ ꯆꯠꯂꯨꯔꯦ꯫ ꯆꯟꯕꯤꯒ ꯆꯥꯕ ꯂꯣꯏꯕꯒ ꯍꯥꯊꯨ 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 ꯇꯥꯏꯁꯟ ꯃꯥꯡꯈ꯭ꯔꯦ ꯂꯥꯛꯑꯦ꯫ ꯀꯣꯟꯅꯔꯣꯝ ꯇꯥꯏꯁꯟꯁꯦ ꯐꯪꯉꯦꯕ꯫ ꯐꯪꯉ ꯃꯇꯨꯡꯗ ꯌꯨꯝ ꯄꯣꯔꯛꯑꯦ, ꯂꯨꯖꯊꯣꯛꯄꯤꯔꯦ, ꯊꯝꯃꯦ ꯄꯄꯥꯒ꯫ ꯑꯩ ꯌꯣꯡ ꯃꯊꯥꯔꯤꯗꯤ ꯈꯣꯡꯅ ꯂꯥꯛꯑ ꯇꯥꯏꯁꯟ ꯊꯤꯔꯝꯃꯤ꯫ ꯋꯥꯔꯦ, ꯋꯥ ꯋꯥꯅ ꯁꯨꯝ ꯆꯠꯂꯦ꯫ ꯉꯁꯤꯅ ꯃꯦꯂꯥꯁꯦ ꯂꯣꯏꯔꯕꯅꯤꯅ꯫ ꯐꯣꯟ ꯑꯃꯁꯨ ꯂꯥꯛꯑꯦ꯫ ꯃꯌꯥꯝ ꯃꯦꯂꯥ ꯌꯧꯔꯦ꯫ ꯑꯗꯨ ꯃꯌꯥꯝ ꯃꯦꯂꯥ ꯌꯧꯔꯦ ꯍꯥꯏꯅ ꯀꯩꯁꯨꯝ ꯅꯨꯡꯉꯥꯏꯅꯤꯉꯥꯏ ꯐꯖꯅꯤꯉꯥꯏ ꯂꯩꯇꯦ꯫ ꯃꯦꯂꯥꯒꯤ ꯐꯖꯕꯗꯤ ꯑꯩꯈꯣꯏ ꯅꯨꯡꯗꯥꯡꯗꯅꯤꯗꯅꯀꯣ꯫ ꯑꯗꯣ ꯃꯦꯂꯥꯁꯨ ꯉꯁꯤ ꯂꯣꯏꯗ꯭ꯔꯣꯕꯅꯤꯅ ꯃꯣꯏ ꯗꯦꯀꯣꯔꯦꯁꯟꯒꯤ ꯃꯔꯛꯇ ꯃꯣꯏꯒꯤ ꯃꯩꯒ ꯄ꯭ꯌꯣꯔ ꯄ꯭ꯌꯣꯔ ꯃꯩꯒ, ꯃꯩꯒ ꯑꯃꯨꯛ ꯄꯥꯜꯂꯝꯗ꯭ꯔꯦꯀꯣ꯫ ꯃꯩꯒ ꯃꯣꯏ ꯂꯣꯏ ꯂꯧꯊꯣꯛꯈ꯭ꯔꯦꯕ꯫ ꯑꯗꯨꯅ ꯑꯩꯈꯣꯏꯁꯦ ꯉꯥꯜꯂꯤꯉꯩꯗ ꯎꯍꯜꯂꯒꯦ ꯑꯩꯈꯣꯏ ꯉꯁꯤ ꯃꯦꯂꯥꯁꯦ꯫ ꯃꯌꯥꯝ ꯃꯦꯂꯥ ꯌꯧꯔꯦ꯫ ꯃꯦꯂꯥ ꯌꯧꯔꯦ꯫ ꯌꯦꯡꯉꯁꯤ ꯂꯥꯛꯑꯣ, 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 ꯂꯥꯛꯑꯣ꯫ ꯃꯦꯂꯥꯁꯦ ꯉꯁꯤ ꯂꯣꯏꯔꯦꯗꯅ꯫ ꯃꯦꯂꯥꯁꯦ ꯉꯁꯤ ꯂꯣꯏꯔꯕꯅꯤꯅ ꯗꯦꯀꯣꯔꯦꯁꯟꯒ ꯑꯃꯨꯛ ꯂꯩꯔꯝꯗ꯭ꯔꯦ꯫ ꯑꯩꯈꯣꯏ ꯉꯁꯤ ꯃꯦꯂꯥꯁꯤꯗꯤ ꯉꯥꯜꯂꯤꯉꯩꯗ ꯎꯍꯜꯂꯒꯦ꯫ ꯃꯌꯥꯝ ꯃꯦꯂꯥ ꯃꯐꯝ ꯌꯧꯔꯦ꯫ ꯃꯌꯥꯝ ꯑꯁꯤꯗ ꯂꯩꯔꯦ꯫ ꯄꯔꯦꯡ ꯄꯔꯦꯡ ꯑꯣꯏ ꯂꯩꯔꯦ꯫ অ, যাইতে সময় আইবা। পুরা রেকর্ডিং করে যাই। ꯉꯥꯜꯂꯤꯃꯤꯅ ꯆꯧꯀꯤꯒ ꯑꯝꯇ ꯎꯪꯗꯦ꯫ ꯃꯌꯥꯝꯁꯤꯒ ꯂꯩꯔꯦ꯫ ꯉꯜꯂꯤꯉꯩꯗ ꯎꯠꯍꯧꯔꯤꯃꯤ꯫ ꯉꯜꯂꯤꯉꯩꯗ ꯎꯠꯍꯧꯔꯤꯃꯤ꯫ ꯋꯥꯎ, ꯁꯤꯗ ꯂꯩꯔꯦ꯫ ꯑꯗꯨ ꯄꯔꯦꯡ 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 ꯄꯔꯦꯡ꯫ ꯑꯩꯒꯤꯒ ꯃꯥꯟꯗ꯭ꯔꯥ ꯗꯨꯀꯥꯟꯁꯦ? ꯋꯥꯎ, ꯁꯤꯗ ꯂꯩꯔꯦ꯫ ꯇꯨꯝꯕꯗ ꯑꯁꯤ ꯅꯨꯡꯉꯥꯏꯇꯦ, ꯁꯤꯇꯤꯅ ꯄꯨꯔꯛꯄꯗꯨꯅ ꯃꯣꯟ ꯃꯣꯟ ꯂꯥꯎꯋꯦ꯫ ꯌꯥꯝ ꯐꯖ ꯐꯖꯕ ꯃꯌꯥꯝ ꯂꯩꯌꯦ꯫ ꯏꯆꯤꯛ ꯆꯤꯛꯏꯀꯣ ꯉꯁꯤ꯫ ꯃꯦꯂꯥ ꯂꯣꯏꯗ꯭ꯔꯣꯃꯤꯅ ꯃꯐꯝꯁꯤꯁꯨ ꯈꯔ ꯀꯩꯅꯣ ꯑꯣꯏꯔꯦ꯫ ꯀꯩꯅꯣ, ꯃꯥꯏꯅ ꯇꯥꯏꯅꯦ, 30, ꯑꯃꯅ 30꯫ ꯃꯌꯥꯝꯁꯦ ꯌꯦꯡꯉꯣ꯫ ꯑꯩꯈꯣꯏ ꯂꯣꯇ꯭ꯔꯤ ꯑꯝꯇꯪ ꯇ꯭ꯔꯥꯏ ꯇꯧꯒꯦ꯫ ꯑꯗꯣ ꯑꯩꯈꯣꯏ ꯂꯣꯇ꯭ꯔꯤꯗ ꯌꯥꯝ ꯗꯥꯎ ꯌꯥꯒꯟꯗꯦ, ꯑꯗꯨꯅ ꯑꯩꯈꯣꯏ ꯋꯥꯟ ꯈꯛꯇꯪ ꯇꯧꯅꯤ꯫ ꯇꯤꯀꯦꯠꯇꯣ 30꯫ ꯌꯥꯝ ꯇꯣꯟꯕꯁꯦ꯫ ꯃꯌꯥꯝꯁꯦ ꯑꯆꯣꯏꯕ ꯂꯨꯄꯥ 20꯫ ꯑꯌꯥ, ꯆꯞ ꯆꯥꯅ 30 ꯂꯩꯔꯝꯃꯦ ꯑꯗꯨ꯫ ꯑꯩꯒꯤ ꯌꯦꯡꯉꯣꯔꯥ? ꯂꯨꯄꯥ 10, ꯂꯨꯄꯥ 30 ꯆꯞ ꯆꯥꯅ ꯂꯩꯔꯝꯃꯦ ꯃꯌꯥꯝ꯫ ꯑꯁꯤꯅ ꯑꯩꯈꯣꯏ ꯌꯦꯡꯉꯅꯤ꯫ 92꯫ ꯃꯌꯥꯝ ꯇꯥꯕ꯭ꯔꯥ ꯌꯦꯡꯉꯨ꯫ ꯇꯥꯏ, ꯇꯥꯏ, ꯇꯥꯏ꯫ ꯑꯗꯨ ꯂꯩꯔꯦ ꯑꯗꯨ꯫ ꯀꯣꯛ ꯑꯍꯣꯡꯕ ꯑꯩ꯫ ꯃꯌꯥꯝ ꯁꯤꯃ ꯇꯥꯔꯦ꯫ ꯑꯁ, ꯑꯍꯥꯟꯕꯩ ꯉꯁꯤ ꯗꯥꯎꯗꯤ ꯌꯥꯔꯦ꯫ ꯑꯩꯒꯤ ꯂꯨꯄꯥ 30 ꯈꯛ ꯂꯩꯔꯝꯕꯗꯣ ꯗꯥꯎ ꯌꯥꯔꯦ꯫ ꯍꯧꯖꯤꯛ ꯃꯊꯪ ꯃꯊꯪ ꯆꯠꯂꯁꯤ ꯂꯥꯛꯑꯣ꯫ ꯍꯣꯔꯦꯟ ꯀꯣꯟꯅ ꯍꯜꯂꯛꯄꯗꯅꯦ꯫ ꯂꯨꯄꯥꯁꯦ ꯉꯥꯡꯕꯅꯤ, 30ꯒ ꯄꯤꯔꯝꯃꯒ ꯄꯨꯖꯈ꯭ꯔꯦ ꯍꯥꯏꯕ꯫ ꯂꯨꯄꯥ 30 ꯄꯤꯔꯝꯃꯒ꯫ ꯁꯤ ꯇꯥꯗꯕꯅꯤ, ꯁꯤ ꯇꯥꯒꯟꯗꯕꯅꯤ꯫ ꯃꯌꯥꯝ, ꯑꯩꯅ ꯚꯣꯏꯁ ꯑꯣꯏꯅ ꯍꯥꯞꯆꯔꯦ꯫ ꯑꯗꯨꯒ ꯑꯁꯤꯒꯤ ꯕꯦꯂꯨꯟ ꯀꯥꯞꯄꯁꯦ ꯌꯥꯝꯅꯅꯦ, ꯍꯥꯏꯕꯗꯤ ꯌꯥꯝ ꯅꯨꯡꯉꯥꯏꯔꯦꯕꯀꯣ꯫ ꯑꯅꯤꯈꯛꯇꯤ ꯄꯥꯜꯂꯒꯅꯦꯀꯣ, ꯑꯗꯒꯤ ꯑꯅꯤꯈꯛꯅꯅꯦ ꯃꯣꯏꯁꯦ ꯅꯨꯡꯁꯤꯠ ꯆꯠꯂꯦꯕ꯫ ꯅꯨꯡꯁꯤꯠ ꯆꯠꯂꯕꯅꯤꯅꯅꯦ ꯃꯣꯏꯁꯦ ꯊꯥꯔꯒ ꯄꯥꯟꯗ꯭ꯔꯤꯕ, ꯑꯩꯈꯣꯏꯒꯤ ꯐꯨꯛ ꯂꯥꯎꯅ ꯀꯥꯏꯗꯅ ꯁꯨꯝ ꯂꯩꯔꯤꯕ꯫ ꯑꯃꯗꯤ ꯁꯨꯝ ꯃꯥꯡꯈ꯭ꯔꯦ꯫ ꯁꯨꯝ ꯇ꯭ꯔꯥꯏ ꯇꯧꯕꯅꯦ ꯃꯦꯂꯥꯗꯅꯦ꯫ ꯑꯩꯅ ꯁꯤꯁꯦ ꯌꯥꯝ ꯇꯧꯅꯤꯡꯉꯦꯕ, ꯑꯗꯣ ꯑꯩ ꯉꯁꯤ ꯄꯨꯟꯁꯤꯒꯤ ꯑꯍꯥꯟꯕ ꯃꯦꯂꯥꯗ ꯁꯤ ꯇꯧꯖꯔꯤꯅꯦ꯫ ꯃꯣꯏꯒꯤ ꯅꯣꯡꯃꯩꯁꯤꯁꯨꯅꯦ ꯀꯌꯥꯝ ꯍꯛꯏ꯫ ꯑꯗꯣ ꯑꯩꯈꯣꯏ ꯃꯃꯥꯗ ꯑꯩꯅ ꯑꯝꯇꯪ ꯇꯧ ꯍꯥꯏꯕꯨ ꯃꯥ ꯉꯝꯃꯣꯏꯌꯦ, ꯅꯣꯡꯃꯩꯁꯦ ꯊꯥꯡꯒꯠꯄ ꯉꯝꯃꯣꯏꯌꯦ꯫ ꯑꯗꯨꯅ ꯑꯩꯅ ꯑꯣꯏꯅ ꯇꯧꯔꯦ꯫ ꯑꯗꯨ ꯌꯥꯝ ꯅꯨꯡꯉꯥꯏꯔꯦ꯫ ꯑꯗꯨꯒ ꯃꯣꯏꯒꯤ ꯃ꯭ꯌꯨꯖꯤꯛ ꯌꯥꯝ ꯊꯥꯕꯅꯤꯅꯅꯦꯀꯣ, ꯅꯨꯡꯉꯥꯏꯇ꯭ꯔꯦ꯫ ꯑꯩꯅ ꯑꯗꯨꯅ ꯚꯣꯏꯁ ꯑꯣꯏꯅ ꯍꯥꯞꯆꯤꯜꯂꯦ꯫ ꯑꯗꯨꯅꯤ ꯃꯌꯥꯝ, ꯑꯩ ꯀꯩꯁꯨꯝ ꯀꯩꯅꯣ ꯇꯧꯖꯔꯛꯇꯦꯗ, ꯃꯦꯂꯥ ꯆꯠꯂꯤꯁꯦ ꯁꯨꯝ ꯑꯩ ꯑꯦꯟꯖꯣꯏꯗꯤ ꯌꯥꯝ ꯇꯧꯖꯔꯦ ꯑꯩꯒꯤ ꯑꯣꯏꯅ꯫ ꯑꯗꯨꯒ ꯀꯔꯤꯝ ꯑꯍꯦꯟꯕ ꯍꯦꯟꯗꯣꯛ ꯊꯣꯏꯗꯣꯛꯄꯗꯤ ꯂꯩꯖꯔꯛꯇꯦꯗ꯫ ꯁꯨꯝ ꯆꯍꯤ ꯑꯃꯒꯤ ꯀꯣꯏꯔꯦ, ꯌꯥꯝ ꯅꯨꯡꯉꯥꯏꯔꯛꯑꯦ꯫ ꯃꯌꯥꯝ ꯅꯣꯡꯃꯩ ꯀꯥꯞꯄ ꯂꯣꯏꯔꯦ꯫ ꯅꯣꯡꯃꯩ ꯀꯥꯞꯄ ꯂꯣꯏꯅ ꯍꯧꯖꯤꯛ ꯑꯃꯨꯛꯀ ꯑꯃꯨꯛ ꯂꯣꯇ꯭ꯔꯤ ꯑꯃꯃꯨꯛ ꯇꯧꯔꯒꯦ꯫ ꯑꯗꯨꯒ ꯉꯁꯤꯁꯦ ꯂꯣꯇ꯭ꯔꯤ ꯇꯧꯕꯁꯦꯀꯣ, ꯀꯩꯅꯣ ꯇꯧꯋꯦꯕ, ꯍꯥꯏꯗꯤ ꯃꯃꯥꯅ ꯑꯍꯥꯟꯕꯗ ꯂꯧꯈꯠꯂꯦ, ꯍꯟꯗꯛꯀꯤꯁꯦ ꯑꯩꯅ ꯂꯧꯈꯠꯂꯦ꯫ ꯑꯗꯣ ꯂꯧꯈꯠꯄꯗꯣ ꯀꯩꯅꯣ ꯇꯧꯔꯝꯃꯦ, ꯗꯥꯎꯗꯤ ꯌꯥꯔꯝꯃꯦ ꯍꯥꯏꯇꯥꯔꯦ꯫ ꯍꯥꯏꯗꯤ ꯇꯧꯁꯨ ꯇꯧꯔꯒ ꯑꯃꯨꯛ ꯇꯥꯗꯕꯗꯣ ꯅꯨꯡꯉꯥꯏꯇꯕꯅꯦꯕ, ꯁꯥꯎꯅꯤꯡꯕꯅꯦꯕ꯫ ꯑꯗꯣ ꯃꯃꯜꯗꯤ ꯑꯗꯨꯝ ꯍꯣꯇꯥ ꯆꯥꯅꯔꯤꯅꯦꯕ ꯄꯣꯠꯇꯣ꯫ ꯑꯗꯨ ꯑꯣꯏꯔꯒꯁꯨ ꯄꯣꯠ ꯑꯃ ꯇꯥꯕ ꯍꯥꯏꯗꯣ ꯁꯨꯝ ꯋꯥꯈꯜꯗꯨꯒꯅꯦ ꯍꯔꯥꯎꯊꯣꯛꯄ ꯑꯃꯗꯤ ꯄꯣꯛꯄꯗꯣ꯫ ꯑꯗꯣ ꯑꯩꯅ ꯉꯥꯡꯉꯤꯕ ꯑꯣꯗꯤꯑꯣꯁꯦ ꯇꯥꯔꯒꯗꯤ ꯌꯥꯝ ꯁꯥꯊꯤꯅ ꯚꯤꯗꯤꯑꯣꯁꯦ ꯌꯦꯡꯕꯗ ꯅꯨꯡꯉꯥꯏꯗꯣꯏꯅꯦꯕꯀꯣ꯫ ꯑꯗꯨꯕꯨ ꯎꯄꯥꯏꯗꯤ ꯂꯩꯇ꯭ꯔꯦ, ꯃ꯭ꯌꯨꯖꯤꯛ ꯊꯥꯕꯅ ꯃꯔꯝ ꯑꯣꯏꯔꯒ ꯑꯩꯅ ꯁꯨꯝ ꯀꯩꯅꯣ ꯇꯧꯁꯜꯂꯦ꯫ ꯑꯗꯨꯒ ꯁꯤꯒꯁꯨ ꯄꯣꯠ ꯑꯃꯗꯤ ꯐꯪꯉꯛꯏ, ꯑꯩ ꯌꯦꯡꯍꯜꯂꯛꯑꯒꯦ꯫ 4 दिन पहले एलसीडी गया, 4 दिन पहले गया। ꯃꯌꯥꯝ ꯉꯁꯥꯏꯅ ꯃꯣꯛ ꯉꯝꯐꯥꯎꯗꯤ ꯉꯁꯤꯁꯦ꯫ ꯄꯩꯁꯥ ꯄꯤꯔꯕꯣ? ꯃꯌꯥꯝꯁꯦ ꯇꯥꯗꯤ ꯇꯥꯏ, ꯐꯔꯦ, ꯑꯃꯨꯛ ꯃꯥꯡꯕꯩ ꯃꯍꯨꯠꯇꯀꯣ, ꯑꯃꯃꯝꯗꯤ ꯐꯪꯖꯔꯦ꯫ ꯊꯣꯛꯅꯤ ꯁꯤ꯫ ꯃꯌꯥꯝꯁꯦ ꯉꯟꯅ ꯂꯥꯛꯄꯩ ꯀꯥꯟꯅꯕ ꯌꯦꯡꯉꯨꯁꯦ꯫ ꯐꯖꯕ꯭ꯔꯥ? ꯑꯩ ꯀꯣꯛꯇ ꯆꯟꯗꯦꯅꯦ ꯇꯨꯄꯤꯁꯦ꯫ ꯆꯟꯗꯦ꯫ ꯑꯩ ꯀꯣꯛꯅ ꯆꯥꯎꯕꯅꯤꯅ꯫ ꯃꯌꯥꯝꯁꯦ ꯐꯖꯕ꯭ꯔꯥ ꯌꯦꯡꯉꯨ꯫ ꯑꯁꯦꯡꯕ ꯇꯨꯄꯤ ꯑꯃ ꯂꯧꯕꯤꯁꯤꯔꯥ? ꯂꯧꯔꯣꯏꯍꯦ, ꯃꯤ ꯃꯄꯥ ꯃꯃꯥꯅ ꯆꯤꯡꯈꯠꯇꯅ ꯂꯩꯔꯒ ꯑꯗꯒꯤ꯫ ꯑꯗꯩ ꯁꯦꯟ ꯆꯥꯅꯕ ꯑꯃ ꯑꯩ ꯀꯣꯟꯒꯤ ꯀꯩꯅꯣꯗꯣ ꯊꯤꯔꯤꯅꯤꯅꯦ, ꯀꯣꯟꯒꯤꯗꯣ ꯑꯝꯇ ꯆꯠꯀꯦ꯫ ꯐꯣꯇꯣꯁꯨ ꯀꯥꯞꯄꯨ꯫ ꯑꯩ ꯀꯣꯟꯒꯤꯗꯣ ꯑꯝꯇ ꯆꯠꯀꯦꯕ꯫ ꯃꯌꯥꯝ ꯁꯤꯗ ꯁꯤ ꯐꯖꯕ꯭ꯔꯥ? ꯁꯤ ꯐꯖꯕ꯭ꯔꯥ ꯃꯌꯥꯝ? ꯐꯖꯩ꯫ ꯁꯤ ꯐꯖꯩꯀꯣ ꯄꯥꯎꯂꯦꯟ? ꯐꯖꯩ꯫ ꯑꯩꯗꯤ ꯐꯖꯩ ꯉꯁꯤꯁꯦ꯫ ꯂꯩꯅꯤꯡꯉꯤꯕ ꯑꯩꯗꯤ꯫ ꯍꯥꯏ ꯃꯌꯥꯝ, ꯐꯖꯔꯕꯁꯦ ꯌꯦꯡꯉꯨ ꯃꯌꯥꯝ꯫ ꯑꯩꯅ ꯉꯟꯅ ꯂꯥꯛꯏꯁꯦ ꯁꯤꯒꯤꯅꯦꯕ, ꯉꯜꯂꯤꯉꯩꯗ ꯑꯩ ꯂꯣꯏꯅ ꯈꯟꯒꯦ ꯍꯥꯏꯅ꯫ ꯑꯁꯤ ꯃꯌꯥꯝ ꯑꯩꯉꯣꯟꯗ ꯌꯥꯝ ꯐꯖꯔꯦ ꯍꯥꯏꯔꯦ ꯑꯩꯈꯣꯏ ꯃꯥꯅꯁꯨ꯫ ꯑꯩ ꯏꯁꯥꯅ ꯎꯖꯕꯗꯁꯨ ꯐꯖꯔ ꯃꯥꯜꯂꯦ ꯈꯟꯖꯔꯦ꯫ ꯑꯩ ꯀꯅꯥꯝꯅ ꯍꯥꯏꯗꯦ, ꯑꯩ ꯏꯊꯟꯇ ꯁꯨꯝ ꯍꯥꯏꯖꯅꯤ꯫ ꯑꯩ ꯏꯊꯟꯇ ꯁꯨꯝ ꯈꯜꯂꯤꯕꯁꯦ ꯑꯩꯉꯣꯟꯗ ꯄꯛꯆ ꯃꯥꯜꯂꯦ ꯍꯥꯏꯅ꯫ ꯑꯗꯨ ꯃꯦꯂꯥ ꯂꯣꯏꯔꯕꯅꯤꯅ ꯑꯁꯤ 70ꯗ ꯂꯧꯔꯤꯅꯤ꯫ ꯕꯥꯏ꯫ ꯑꯩ ꯆꯠꯂꯦ ꯃꯌꯥꯝ꯫ ꯃꯌꯥꯝ, ꯑꯩ ꯉꯁꯤ ꯃꯦꯂꯥ ꯂꯥꯛꯏꯁꯦ ꯏꯁꯥ ꯏꯊꯟꯇꯅꯦ ꯚꯤꯗꯤꯑꯣ ꯅꯝꯃ ꯅꯝꯃ ꯄꯪꯅꯨꯡꯗ ꯅꯨꯡꯉꯥꯏꯖꯕꯗꯣ ꯑꯣꯏꯖꯔꯦ꯫ ꯌꯥꯝ ꯅꯨꯡꯉꯥꯏꯔꯦꯕ ꯉꯁꯤꯁꯦ꯫ ꯃꯌꯥꯝ, ꯑꯩ ꯁꯤꯗꯒꯤ ꯑꯄꯥꯝꯕ ꯂꯩ ꯑꯃꯗꯤ ꯍꯟꯕꯗ ꯈꯟꯈ꯭ꯔꯅꯤ꯫ ꯍꯧꯖꯤꯛꯀꯤꯗꯤ ꯂꯧꯔꯔꯣꯏ, ꯍꯟꯕꯗ꯫ ꯊꯦꯡꯊꯔꯛꯑꯕꯅꯤꯅ ꯈꯔ ꯈꯔ ꯃꯣꯏ ꯆꯣꯔꯀꯤꯒꯁꯦ ꯂꯩꯕ ꯍꯧꯒꯠꯂꯛꯑꯦ꯫ ꯑꯩꯁꯨ ꯇꯣꯡꯉꯨꯁꯤꯔꯥ ꯈꯪꯗꯦ꯫ ꯀꯣꯛ ꯉꯥꯎꯒꯅꯤꯅꯦ, ꯎꯔꯨ ꯂꯩꯔꯤꯁꯦ ꯀꯣꯛ ꯉꯥꯎꯅꯤ꯫ ꯃꯌꯥꯝ, ꯁꯤꯁꯦ ꯌꯦꯡꯉꯨꯅꯦ, ꯑꯩꯈꯣꯏ ꯆꯦꯇꯣꯟ ꯍꯣꯏꯅ ꯍꯥꯟꯅ ꯑꯉꯥꯡ ꯑꯣꯏꯔꯤꯉꯩꯗ ꯁꯤꯌꯦꯕ꯫ ꯑꯩꯗꯤ ꯈꯨꯖꯤ ꯀꯥꯏꯗꯣ ꯁꯤꯔꯛꯇꯦꯕ꯫ ꯑꯁꯤ ꯑꯩꯗꯤ ꯌꯥꯝ ꯄꯥꯝꯃꯦ꯫ ꯑꯩ ꯍꯧꯖꯤꯛꯅꯦ ꯅꯨꯄꯤ ꯃꯥꯜꯂꯛꯑꯕꯅꯤ꯫ ꯍꯥꯟꯅꯗꯤ ꯅꯨꯄꯥ ꯑꯗꯨꯃꯥꯏꯅ ꯂꯩꯖꯔꯝꯕꯗꯣ, ꯍꯧꯖꯤꯛ ꯅꯨꯄꯤ ꯈꯔ ꯈꯔ ꯁꯥꯒꯠꯂꯛꯑꯕꯅꯤ꯫ ꯑꯩꯁꯨ ꯄꯥꯝꯖꯔꯦ꯫ ꯑꯣ, ꯃꯌꯥꯝ ꯌꯦꯡꯉꯨꯅꯦ, ꯐꯖꯗ꯭ꯔꯥ ꯌꯦꯡꯉꯨꯅꯦ ꯑꯗꯨ꯫ ꯑꯗꯣ ꯁꯤꯁꯨ ꯇꯨ ꯄꯦ ꯄꯦ ꯂꯥꯎꯋꯦꯕ꯫ ꯑയ്ꯌꯥ꯫ ꯇꯨ꯫ ꯑꯌꯥ, ꯃꯩꯒ ꯀꯥꯞꯄꯤꯅꯦ꯫ ꯑꯩꯈꯣꯏ ꯇꯥꯏꯁꯦꯟꯒꯤ ꯖꯥꯔꯦ꯫ ꯁꯤꯒ ꯑꯁꯤꯁꯨ ꯂꯩꯕꯤꯔꯦ, ꯁꯤꯁꯨ ꯂꯩꯕꯤꯔꯦ꯫ ꯃꯌꯥꯝ, ꯑꯁꯤꯒꯤ ꯃꯌꯥꯝꯁꯦ ꯌꯥꯝꯗꯤ ꯄꯥꯝꯃꯤ꯫ ꯑꯗꯨ ꯑꯣꯏꯁꯨ ꯑꯩ ꯄꯥꯝꯃꯁꯨ ꯑꯩ ꯂꯧꯔꯣꯏ꯫ ꯀꯩꯅꯣ ꯍꯥꯏꯗꯤ ꯇꯥꯕꯒ ꯀꯥꯏꯕ ꯄꯣꯠꯅꯦꯕ꯫ ꯇꯥꯕꯒ ꯍꯣꯔꯦꯟ ꯀꯥꯏꯗꯣꯏ ꯁꯔꯨꯛ ꯀꯩꯗꯧꯗꯣꯏꯒꯦ? ꯑꯩꯈꯣꯏꯅ ꯈꯔ ꯃꯥꯏꯁꯦ ꯊꯛꯄꯅꯤꯅꯅꯦ, ꯍꯣꯔꯦꯟ ꯒꯨꯗ꯭ꯔꯨꯛ ꯒ꯭ꯔꯥ ꯒꯨꯗ꯭ꯔꯨꯛ ꯒ꯭ꯔꯥ ꯌꯥꯝ ꯍꯩꯗꯣꯛꯀꯜꯂꯦꯕ꯫ ꯃꯌꯥꯝ, ꯑꯩ ꯁꯤꯁꯦ ꯌꯥꯝ ꯄꯥꯝꯃꯦꯕ, ꯁꯤꯒꯤ ꯁꯦꯠꯁꯦ꯫ ꯑꯗꯣꯅꯦ, ꯀꯥꯏꯗꯣꯏꯕ, ꯀꯥꯏꯕꯩ ꯈꯜꯂꯒ ꯑꯩ ꯇꯜꯂꯦ꯫ ꯑꯗꯣ ꯃꯌꯥꯝꯗꯨ, ꯆꯦꯒ ꯏꯕꯥꯒꯅ ꯃꯨꯛꯕꯥꯡ ꯆꯥꯕꯗꯣ, ꯑꯩꯈꯣꯏ ꯃꯥꯅꯅꯦ, ꯃꯥꯁꯨ ꯄꯥꯝꯃꯤ ꯍꯥꯏꯔꯤ ꯁꯤꯁꯦ꯫ ꯑꯃꯈꯛꯇꯪ ꯂꯧꯔ ꯀꯩꯗꯧꯗꯣꯏꯒꯦ? ꯄꯤꯔꯛꯑꯣ ꯌꯦꯡꯒꯦꯅꯦ꯫ ꯂꯧꯔꯗꯤ ꯑꯃꯈꯛꯇꯪ ꯂꯧꯒꯗ꯭ꯔꯅꯦ? ꯑꯃꯈꯛꯇꯪ ꯀꯩꯗꯧꯗꯣꯏꯒꯦ ꯂꯧꯔꯒ? ꯃꯌꯥꯝ, ꯑꯩ ꯀꯣꯛꯁꯦ ꯃꯑꯣꯡ ꯑꯃꯅꯤ꯫ ꯑꯩꯅ ꯃꯑꯣꯡ ꯃꯑꯣꯡ ꯄꯣꯠ ꯌꯥꯝ ꯄꯥꯝꯃꯦꯕ꯫ ꯋꯥꯎ, ꯑꯩ ꯁꯤ ꯄꯥꯝꯖꯔꯦ꯫ ꯃꯌꯥꯝ ꯌꯦꯡꯉꯨꯅꯦ ꯁꯦ꯫ ꯗꯣ꯫ ꯃꯌꯥꯝꯁꯦ ꯑꯩ ꯁꯤ ꯄꯥꯝꯖꯔꯦ꯫ ꯄꯥꯎꯂꯦꯟ, ꯌꯦꯡꯉꯨꯅꯦ꯫ ꯑꯗꯨ ꯑꯩꯅ ꯑꯉꯥꯡ ꯃꯆꯥꯒꯤ ꯄꯣꯠꯇ ꯄꯥꯝꯃꯤ ꯀꯩꯒꯤꯅꯣ ꯈꯪꯗꯦ꯫ ꯁꯤ ꯑꯩ ꯄꯥꯝꯃꯤ, ꯑꯣꯂꯥꯡ ꯊꯥꯁꯨ ꯆꯪꯉꯦꯗꯅ꯫ ꯁꯤ ꯑꯩ ꯌꯥꯝ ꯄꯥꯝꯖꯔꯦ ꯃꯌꯥꯝ꯫ ꯑꯩ ꯆꯥꯏꯅꯤꯁ ꯃꯤ ꯁꯥꯔꯒꯦ ꯁꯤ ꯄꯥꯏꯔ꯫ ꯃꯌꯥꯝ, ꯃꯥꯅ ꯁꯦ 120 ꯍꯥꯏ, ꯑꯩꯅ ꯅꯝꯅ ꯁꯨꯡꯖꯥ ꯖꯥꯗꯦ ꯈꯪꯕ꯫ ꯅꯝꯅ 80ꯗ ꯐꯪꯉꯦ꯫ ꯁꯨꯡꯖꯥ ꯖꯥꯗꯦ꯫ ꯗꯨꯀꯥꯟ ꯄꯨꯝꯅꯃꯛꯇ ꯁꯤ ꯇꯥꯎ ꯍꯥꯏ ꯌꯥꯗ꯭ꯔꯤꯕ꯫ ꯑꯩꯅ ꯑꯇꯣꯞꯄꯗꯁꯨ ꯍꯪꯉꯨꯔꯦꯕ꯫ ꯃꯌꯥꯝ, ꯄꯥꯎꯂꯦꯟ ꯍꯥꯏꯕ ꯃꯈꯥꯗꯅ ꯅꯝꯕꯔ ꯇꯥꯒꯜꯂꯦ ꯍꯥꯏꯌꯦ, ꯑꯗꯣ ꯃꯥ ꯃꯈꯥꯗꯩ ꯂꯧꯈꯠꯂꯤ꯫ ꯂꯧꯈꯠꯂꯣ, ꯂꯧꯈꯠꯂꯣ꯫ ꯂꯧꯈꯠꯂꯣ, ꯂꯧꯈꯠꯂꯣ꯫ ꯋꯥꯎ, ꯃꯌꯥꯝ, ꯁꯤꯅꯤꯁꯦ꯫ ꯑꯁꯤꯁꯦ ꯑꯩꯈꯣꯏ ꯄꯥꯝꯗ꯭ꯔꯦ ꯍꯥꯏꯅ ꯇꯣꯛꯑꯦ꯫ ꯑꯁꯤꯅ ꯐꯔꯦ꯫ ꯍꯌꯦꯡ ꯉꯁꯤ ꯗꯥꯎꯗꯤ ꯌꯥꯏ, ꯑꯃꯃꯝ ꯁꯨꯝ ꯐꯪꯖꯩ ꯅꯠꯇ꯭ꯔꯥꯀꯣ? ꯑꯩꯈꯣꯏ ꯃꯅꯤꯄꯨꯔꯒꯤ ꯃꯥꯜꯂꯤ ꯁꯤꯅ꯫ ꯁꯤꯒ ꯃꯌꯥꯝ ꯂꯩꯔꯦ ꯑꯗꯨꯝ꯫ ꯃꯌꯥꯝ, ꯑꯩꯈꯣꯏ ꯄꯥꯎꯂꯦꯟ, ꯋꯥꯎ, ꯁꯤ ꯎꯔꯒ ꯋꯥꯈꯜꯁꯦ ꯈꯤꯇꯪ ꯔꯣꯃꯥꯟꯇꯤꯛ ꯐꯤꯜ ꯑꯃ ꯂꯥꯛꯏꯌꯦ ꯊꯃꯣꯏꯁꯦ꯫ ꯃꯥꯏ ꯃꯥꯏ ꯕꯣꯏꯐ꯭ꯔꯦꯟꯒ ꯆꯠꯀꯗꯕ ꯃꯥꯜꯂꯤꯌꯦ ꯃꯑꯣꯡꯁꯦ꯫ ꯃꯌꯥꯝ ꯇꯣꯜꯀꯦꯠ ꯇꯣꯡꯕ ꯎꯔꯒ ꯀꯣꯛ ꯉꯥꯎꯅ ꯀꯤꯖꯕꯅ꯫ ꯈꯜꯂꯒꯦ꯫ ꯑꯣꯂꯦꯟ ꯈꯜꯂꯨ ꯀꯔꯝꯕ ꯃꯨꯟꯒꯦꯅ꯫ ꯀꯩꯅꯣ ꯇꯧꯁꯜꯂ ꯐꯖꯗꯣꯏꯗꯤ ꯌꯦꯡꯉꯨ꯫ ꯃꯆꯨ ꯌꯥꯝ ꯐꯖꯕ ꯋꯥꯅꯤ ꯅꯠꯇ꯭ꯔꯥ? ꯂꯧꯔꯁꯤꯔꯥ? ꯑꯩꯈꯣꯏ ꯁꯤ ꯂꯧꯔꯦ, ꯁꯤ ꯂꯨꯄꯥ 50ꯅꯤ꯫ ꯑꯗꯣ ꯄꯣꯞꯀꯣꯔꯟ ꯑꯃꯃꯝ ꯂꯩꯔꯅꯤ, ꯑꯗꯣ ꯂꯣꯏꯔꯦ꯫ दो पैकेट। ꯑꯅꯤꯈꯛ ꯂꯧꯔꯦ, ꯏꯕꯥꯅꯤ ꯑꯃꯃꯝ ꯆꯥꯔꯅꯤ꯫ ꯃꯌꯥꯝ, ꯑꯩꯈꯣꯏ ꯍꯧꯖꯤꯛ ꯃꯦꯂꯥꯗꯒꯤ ꯊꯣꯛꯂꯛꯑꯦꯕ꯫ ꯑꯗꯣ ꯃꯦꯂꯥꯁꯦ ꯑꯩꯈꯣꯏ ꯉꯟꯅ ꯂꯥꯛꯄꯅꯤꯅꯅꯦ, ꯃꯣꯏ ꯗꯦꯀꯣꯔꯦꯁꯟꯁꯨ ꯂꯧꯊꯣꯛꯑꯝꯃꯦꯕꯀꯣ꯫ ꯑꯗꯨꯅꯅꯦ, ꯁꯤꯗ ꯊꯣꯔꯛꯄꯗ ꯁꯤꯒ ꯎꯔꯤꯁꯤꯅꯤ ꯃꯌꯥꯝ, ꯁꯤꯅ ꯂꯣꯏꯖꯔꯦ꯫ ꯑꯩꯈꯣꯏ ꯃꯥꯁꯤꯒ ꯅꯤꯡꯀꯤ ꯂꯩꯔꯤ꯫ ꯃꯌꯥꯝ ꯌꯦꯡꯉꯨꯅꯦ, ꯕꯣꯔꯣꯏ ꯑꯆꯥꯔ, ꯕꯣꯔꯣꯏ ꯑꯆꯥꯔ, ꯑꯗꯒꯤ ꯁꯤꯁꯤꯅ ꯃꯪꯒꯦ ꯑꯆꯥꯔ, ꯑꯗꯒꯤ ꯁꯤꯅ ꯅꯥꯆꯟ ꯃꯥꯟꯕꯤ꯫ ꯑꯩꯈꯣꯏ ꯇꯥꯏꯁꯦꯟ ꯌꯥꯝ ꯆꯥꯕꯅꯤ ꯅꯥꯆꯟ ꯃꯥꯟꯕꯤꯁꯦ꯫ ꯕꯣꯔꯣꯏ ꯑꯆꯥꯔꯁꯦ ꯀꯩꯅꯣꯅꯦ, ꯁꯦ ꯈꯨꯇꯨꯝꯅ ꯁꯨꯔꯗꯤꯕꯣ ꯅꯨꯡꯉꯥꯏꯅꯤ꯫ ꯂꯣꯏꯔꯦ ꯑꯩꯈꯣꯏ ꯄꯣꯠ ꯂꯩꯕ꯫ ꯍꯣꯏ, ꯑꯩꯈꯣꯏ ꯂꯩꯁꯦ ꯎꯗ꯭ꯔꯅꯦ? ꯑꯩꯈꯣꯏ ꯃꯥꯗꯤ ꯈꯪꯕ꯭ꯔꯥ ꯈꯪꯉꯤꯅꯦ ꯑꯗꯨ꯫ ꯑꯩ ꯍꯜꯂꯒꯦ ꯍꯥꯏꯅ ꯚꯤꯗꯤꯑꯣ ꯅꯝꯒ ꯍꯧꯖꯤꯛꯇ ꯂꯩꯔꯛꯏꯅꯦ ꯁꯤꯁꯨ꯫ ꯊꯦꯡꯉꯦꯗꯅ꯫ ꯅꯪ ꯀꯌꯥꯝ ꯀꯨꯏꯔꯒꯦ ꯍꯜꯂꯛꯄ? ꯑꯩꯈꯣꯏ ꯉꯁꯥꯏ ꯂꯥꯛꯏꯃꯤ, ꯑꯩꯈꯣꯏ ꯁꯟꯗꯥꯗꯩ ꯂꯥꯛꯏꯃꯤ꯫ ꯐꯖꯗꯕ ꯃꯤꯁꯨ ꯐꯪꯅꯔꯦ꯫ ꯍꯥꯏ ꯑꯝꯇ ꯇꯧꯔꯝꯃꯤ꯫ ꯑꯁꯤ ꯀꯅꯥꯅꯣ ꯈꯪꯕ꯭ꯔꯥ ꯌꯦꯡꯉꯨ, ꯅꯍꯥꯟꯋꯥꯏ ꯑꯩ ꯚꯤꯗꯤꯑꯣꯗ ꯌꯥꯎꯈꯤꯕꯗꯣ, ꯑꯩꯈꯣꯏ ꯏꯆꯦꯅꯤ ꯍꯥꯏꯕꯗꯣ, ꯃꯦꯔꯤ ꯃꯥꯔꯇꯤꯟ ꯃꯤꯔꯥꯗꯦꯁꯇ ꯌꯥꯎꯈꯤꯕꯗꯣ꯫ ꯅꯣꯏꯗꯤ ꯆꯞ ꯆꯥꯔꯝꯃꯤꯅꯣ ꯂꯥꯛꯑꯦ, ꯍꯧꯖꯤꯛꯇꯤ ꯗꯨꯀꯥꯟ ꯐꯖꯅ ꯍꯥꯡꯍꯧꯔꯤ꯫ ꯉꯟꯅ ꯂꯥꯛꯑꯕꯣ ꯅꯣꯏ? ꯑꯩꯈꯣꯏ ꯉꯟꯅ ꯂꯥꯛꯑꯦ, ꯑꯩꯈꯣꯏ ꯄꯥ ꯃꯊꯟ ꯂꯩꯍꯧꯕꯩꯅꯦ꯫ ꯐꯔꯦ ꯐꯔꯦ, ꯆꯠꯂꯣꯀꯣ꯫ ꯌꯥꯝ ꯊꯥꯖꯗꯅ ꯊꯦꯡꯅꯔꯦ꯫ ꯑꯗꯣ ꯃꯌꯥꯝ, ꯑꯩꯈꯣꯏ ꯃꯦꯂꯥꯁꯦ ꯍꯧꯖꯤꯛ ꯂꯣꯏꯔꯦ, ꯑꯩ ꯍꯜꯂꯦ꯫ ꯃꯤꯅ ꯂꯥꯛꯅꯕꯗ ꯑꯩꯈꯣꯏ ꯍꯜꯂꯦ꯫ ꯑꯗꯣ ꯃꯦꯂꯥꯁꯦ ꯁ꯭ꯋꯥꯏꯁꯦ ꯂꯣꯏꯁꯤꯜꯂꯒꯦ꯫ ꯕꯥꯏ ꯕꯥꯏ ꯑꯣꯏꯖꯔꯒꯦ꯫ ꯕꯥꯏ ꯕꯥꯏ꯫